ꯍꯌꯦꯡꯗꯒꯤ ꯄꯨꯡ 48ꯒꯤ ꯃꯅꯤꯄꯨꯔꯤ ꯕꯟꯗ ꯀꯧꯈ꯭ꯔꯦ꯫ ꯊꯤꯌꯥꯝ ꯀꯣꯟꯖꯤꯡ ꯁꯃꯥꯖꯤꯡ ꯂꯩꯀꯥꯏꯗꯒꯤ ꯂꯩꯈꯤꯗ꯭ꯔꯕ ꯈꯨꯜ ꯉꯥꯛꯄ ꯇꯈꯦꯜꯂꯝꯕꯝ ꯃꯅꯣꯔꯟꯖꯟ ꯃꯤꯍꯥꯠꯀ ꯃꯔꯤ ꯂꯩꯅꯅ ꯁꯦꯝꯈꯤꯕ JACꯅ ꯍꯌꯦꯡ ꯖꯅꯋꯥꯔꯤ 20ꯒꯤ ꯑꯌꯨꯛ ꯄꯨꯡ 5ꯗꯒꯤ ꯖꯅꯋꯥꯔꯤ 22ꯒꯤ ꯑꯌꯨꯛ ꯄꯨꯡ 5 ꯐꯥꯎꯕ ꯃꯅꯤꯄꯨꯔ ꯄꯨꯝꯕꯗ ꯄꯨꯡ 48ꯒꯤ ꯕꯟꯗ ꯀꯧꯈ꯭ꯔꯦ꯫ JACꯅ ꯊꯥꯗꯣꯔꯛꯄ ꯆꯦꯔꯣꯜ ꯑꯃꯅ ꯃꯤꯁꯤ ꯑꯁꯤꯒ ꯃꯔꯤ ꯂꯩꯅꯅ JACꯒꯤ ꯃꯥꯏꯀꯩꯗꯒꯤ ꯃꯦꯃꯣꯔꯦꯟꯗꯝ ꯑꯃ ꯉꯔꯥꯡ ꯆꯤꯐ ꯃꯤꯅꯤꯁꯇꯔꯗ ꯄꯤꯁꯤꯟꯗꯨꯅ ꯇꯥꯜꯂꯤꯕ ꯗꯤꯃꯥꯟꯗꯁꯤꯡ ꯄꯨꯡ 24ꯒꯤ ꯃꯅꯨꯡꯗ ꯊꯕꯛꯇ ꯑꯣꯟꯊꯣꯛꯅꯕ ꯈꯪꯍꯟꯈꯤ꯫ ꯑꯗꯨꯕꯨ ꯊꯥꯔꯤꯕ ꯃꯇꯝ ꯑꯁꯤ ꯂꯣꯏꯕ ꯐꯥꯎꯕꯗ ꯂꯩꯉꯥꯛꯀꯤ ꯃꯥꯏꯀꯩꯗꯒꯤ ꯄꯣꯖꯤꯇꯤꯚ ꯑꯣꯏꯕ ꯔꯦꯁꯄꯣꯟꯁ ꯑꯃꯠꯇ ꯄꯤꯔꯛꯇꯕꯅ ꯂꯝꯗꯝ ꯑꯁꯤꯒꯤ CSOꯁꯤꯡꯒ ꯈꯨꯠꯁꯝꯅꯔꯒ ꯄꯨꯡ 48ꯒꯤ ꯃꯅꯤꯄꯨꯔ ꯕꯟꯗ ꯇꯧꯅꯕ ꯐꯤꯔꯦꯞ ꯑꯁꯤ ꯂꯧꯈꯤꯕꯅꯤ꯫ ꯕꯟꯗ ꯑꯁꯤꯅ ꯏꯁꯦꯟꯁꯤꯌꯦꯜ ꯁꯔꯚꯤꯁ ꯑꯃꯗꯤ ꯙꯔꯃ ꯀꯔꯃꯒ ꯃꯔꯤ ꯂꯩꯅꯕ ꯊꯕꯛꯀꯤ ꯀꯣꯟꯁꯤꯜꯂꯣꯏ ꯍꯥꯏꯕꯒ ꯂꯣꯏꯅꯅ ꯆꯪꯁꯤꯟꯒꯗꯧꯔꯤꯕ ꯕꯟꯗꯒꯤ ꯈꯣꯡꯖꯪ ꯑꯁꯤꯗ ꯂꯝꯗꯝ ꯑꯁꯤꯒꯤ CSO, club, ꯃꯩꯔꯥ ꯄꯥꯏꯕꯤ ꯑꯃꯗꯤ ꯃꯤꯌꯥꯝꯅ ꯃꯇꯦꯡ ꯄꯥꯡꯕꯤꯌꯨ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯉꯔꯥꯡ ꯁꯒꯣꯜꯁꯦꯟ ꯅꯨꯃꯤꯠꯀꯤ ꯑꯌꯨꯛ ꯑꯉꯟꯕ ꯄꯨꯡ 2ꯔꯣꯝ ꯇꯥꯕꯗ ꯀꯥꯡꯆꯨꯞ ꯆꯤꯡꯊꯛꯇ ꯀꯨꯀꯤ ꯃꯤꯂꯤꯇꯦꯟꯠꯁꯤꯡꯅ ꯆꯠꯊꯔꯛꯄ ꯑꯦꯇꯦꯛꯇ ꯇꯈꯦꯜꯂꯝꯕꯝ ꯃꯅꯣꯔꯟꯖꯟ ꯂꯩꯈꯤꯗꯕꯅꯤ꯫ ꯃꯍꯥꯛ ꯃꯃꯥꯡ ꯆꯍꯤ 2023ꯒꯤ ꯃꯦ 3ꯗꯒꯤ ꯍꯧꯔꯛꯈꯤꯕ ꯀꯨꯀꯤ ꯅꯥꯔꯀꯣ ꯇꯦꯔꯣꯔꯤꯁꯠꯁꯤꯡꯅ ꯃꯩꯇꯩꯗ ꯂꯥꯟꯗꯥꯔꯛꯄꯗꯒꯤ ꯏꯃꯥꯒꯤꯗꯃꯛ ꯃꯌꯨꯝꯗ ꯍꯜꯂꯛꯇꯅ ꯀꯥꯡꯆꯨꯞ ꯃꯥꯏꯀꯩꯔꯣꯝꯗ ꯈꯨꯜ ꯉꯥꯛꯇꯨꯅ ꯂꯩꯈꯤꯕꯅꯤ ꯍꯥꯏꯔꯤ꯫ ꯃꯤꯑꯣꯏ ꯃꯔꯤ ꯍꯥꯠꯂꯝꯕꯁꯤꯡ ꯁꯤꯈ ꯔꯦꯖꯤꯃꯦꯟꯠꯅ ꯁꯤꯡꯅꯒꯗꯕꯅꯤ꯫ ꯅꯤꯡꯊꯧꯈꯣꯡ-ꯈꯥ ꯀꯦꯅꯦꯜꯗ ꯐꯥꯔꯝ ꯇꯧꯗꯨꯅ ꯂꯩꯕ ꯅꯤꯡꯊꯧꯈꯣꯡ-ꯈꯥ ꯈꯨꯅꯧꯗꯒꯤ ꯃꯤꯑꯣꯏ ꯃꯔꯤ ꯍꯥꯠꯂꯝꯕꯒꯤ ꯊꯧꯗꯣꯛꯇ ꯆꯦꯟꯅꯕ ꯃꯤꯍꯥꯠꯄꯁꯤꯡ ꯁꯤꯈ ꯔꯦꯖꯤꯃꯦꯟꯠꯁꯤꯡꯅ ꯄꯨꯊꯣꯛꯇꯨꯅ ꯂꯩꯉꯥꯛꯇ ꯁꯤꯟꯅꯒꯗꯕꯅꯤ꯫ ꯁꯤꯈ ꯔꯦꯖꯤꯃꯦꯟꯠꯅ ꯃꯤꯍꯥꯠꯄ ꯄꯨꯊꯣꯛꯇ꯭ꯔꯤꯕ ꯐꯥꯎꯕ ꯑꯁꯤꯕ ꯍꯛꯆꯥꯡꯁꯤꯡ ꯂꯧꯈꯤꯔꯣꯏ ꯍꯥꯏꯅ ꯊꯤꯅꯨꯡꯒꯩ ꯖꯤꯂꯥ ꯄꯔꯤꯁꯗ ꯃꯦꯝꯕꯔ ꯑꯣꯏꯅꯥꯝ ꯖꯌꯆꯟꯗ꯭ꯔꯅ ꯐꯣꯡꯗꯣꯔꯛꯂꯤ꯫ ꯂꯩꯈꯤꯗ꯭ꯔꯕꯁꯤꯡꯒꯤ ꯍꯛꯆꯥꯡ ꯂꯧꯔꯣꯏ ꯍꯥꯏꯕꯒꯤ ꯐꯤꯔꯦꯞ ꯑꯁꯤ ꯉꯔꯥꯡ ꯅꯨꯃꯤꯗꯥꯡ ꯅꯤꯡꯊꯧꯈꯣꯡ-ꯈꯥ ꯈꯨꯅꯧꯗ ꯐꯝꯈꯤꯕ ꯈꯨꯟꯖꯥꯁꯤꯡꯒꯤ ꯑꯣꯏꯕ ꯃꯤꯐꯝꯅ ꯂꯧꯈꯤꯕꯅꯤ꯫ ꯖꯌꯆꯟꯗ꯭ꯔꯅ ꯃꯈꯥ ꯇꯥꯈꯤꯕꯗ, ꯂꯩꯈꯤꯗ꯭ꯔꯕ ꯑꯣꯏꯅꯥꯝ ꯕꯥꯃꯣꯟꯖꯥꯎ ꯑꯃꯗꯤ ꯃꯍꯥꯛꯀꯤ ꯃꯆꯥꯅꯨꯄꯥ ꯃꯅꯤꯇꯣꯝꯕ, ꯊꯤꯌꯥꯝ ꯁꯣꯃꯦꯟ ꯑꯃꯗꯤ ꯅꯤꯡꯊꯧꯖꯝ ꯅꯕꯗꯤꯞ ꯍꯥꯏꯔꯤꯕ ꯃꯤꯑꯣꯏ ꯃꯔꯤ ꯑꯁꯤ ꯐꯥꯔꯝ ꯇꯧꯗꯨꯅ ꯂꯩꯖꯕꯅꯤ꯫ ꯃꯈꯣꯏꯕꯨ ꯀꯨꯀꯤ ꯈꯨꯠꯂꯥꯏ ꯄꯥꯏꯕ ꯑꯣꯏꯒꯅꯤ ꯆꯤꯡꯅꯕꯁꯤꯡꯅ ꯅꯔꯣꯜꯗ ꯂꯥꯛꯂꯒ ꯇꯝꯊꯤꯅ ꯍꯥꯠꯂꯝꯕ ꯑꯁꯤ ꯑꯀꯟꯕ ꯃꯑꯣꯡꯗ ꯌꯥꯅꯤꯡꯗꯦ꯫ ꯃꯤꯍꯥꯠ ꯑꯁꯤ ꯃꯤꯌꯥꯝꯕꯨ ꯉꯥꯛ ꯁꯦꯟꯅꯕ ꯂꯩꯔꯤꯕ ꯁꯤꯈ ꯔꯦꯖꯤꯃꯦꯟꯠꯀꯤ ꯀꯥꯡꯕꯨ ꯑꯃ ꯀꯦꯁꯄꯔ ꯒꯥꯔꯤ ꯌꯥꯎꯅ ꯋꯥꯇꯔ ꯁꯄ꯭ꯂꯥꯏꯗ ꯏꯁꯤꯡ ꯂꯧꯕ ꯂꯥꯛꯂꯝꯂꯕ ꯃꯇꯨꯡ ꯏꯀꯥꯟ ꯀꯥꯟꯅꯗꯅ ꯃꯤꯅꯤꯠ 10ꯔꯣꯝ ꯂꯩꯔꯒ ꯊꯣꯛꯈꯤꯕꯅꯤ ꯍꯥꯏꯅ ꯐꯣꯡꯗꯣꯛꯈꯤ꯫ ꯃꯤꯍꯥꯠ ꯑꯁꯤꯒꯤ ꯂꯪꯂꯥ ꯂꯪꯖꯤꯟ ꯁꯤꯈ ꯔꯦꯖꯤꯃꯦꯟꯠꯅ ꯈꯪꯐꯝ ꯊꯣꯛꯏ꯫ ꯃꯔꯝ ꯑꯁꯤꯅ ꯃꯤꯍꯥꯠꯄꯁꯤꯡ ꯁꯤꯈ ꯔꯦꯖꯤꯃꯦꯟꯠꯅ ꯄꯨꯊꯣꯛꯀꯗꯕꯅꯤ ꯍꯥꯏꯅ ꯗꯤꯃꯥꯟ ꯇꯧꯔꯗꯨꯅ ꯃꯤꯌꯥꯝ ꯉꯥꯛꯄ ꯉꯝꯗ꯭ꯔꯕ ꯁꯦꯟꯇ꯭ꯔꯦꯜ ꯐꯣꯔꯁꯁꯤꯡ ꯑꯁꯤꯗꯒꯤ ꯂꯧꯊꯣꯛꯄꯤꯈ꯭ꯔꯣ, ꯃꯈꯣꯏꯒꯤ ꯃꯍꯨꯠꯇ ꯃꯤꯌꯥꯝꯕꯨ ꯉꯥꯛ ꯁꯦꯟꯕ ꯉꯝꯒꯗꯕ ꯁ꯭ꯇꯦꯠ ꯐꯣꯔꯁ ꯑꯣꯏꯅ ꯊꯝꯕꯤꯔꯣ ꯍꯥꯏꯔꯛꯂꯤ꯫ ꯂꯩꯉꯥꯛꯅ ꯃꯤꯌꯥꯝꯗ ꯈꯨꯠꯂꯥꯏ ꯐꯣꯡꯅ ꯁꯤꯟꯅꯒꯗꯕꯅꯤ꯫ ꯀꯪꯂꯩꯄꯥꯜ ꯆꯤꯡꯗ ꯂꯣ ꯑꯦꯟ ꯑꯣꯔꯗꯔ ꯉꯥꯛꯄ ꯉꯝꯗ꯭ꯔꯕ ꯃꯩꯇꯩꯁꯤꯡꯕꯨꯅ ꯈꯣꯡ ꯈꯨꯠ ꯄꯨꯟꯗꯨꯅ ꯊꯝꯕ ꯌꯥꯔꯣꯏ꯫ ꯁ꯭ꯇꯦꯠ ꯑꯁꯤꯒꯤ ꯑꯣꯏꯔꯤꯕ ꯐꯤꯕꯝ ꯑꯁꯤꯗ ꯈꯨꯠꯂꯥꯏ ꯂꯣꯟꯅ ꯄꯥꯏꯗꯨꯅ ꯂꯥꯟ ꯇꯧꯕꯒꯤ ꯃꯇꯝ ꯅꯠꯇꯦ꯫ ꯂꯩꯉꯥꯛꯅ ꯃꯤꯌꯥꯝꯗ ꯈꯨꯠꯂꯥꯏ ꯐꯣꯡꯅ ꯁꯤꯟꯅꯒꯗꯕꯅꯤ ꯍꯥꯏꯅ ꯄꯣꯂꯤꯇꯤꯀꯦꯜ ꯑꯦꯛꯇꯤꯚꯤꯁ ꯊꯄꯝꯆꯥ ꯀꯪꯂꯩꯄꯥꯜꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯉꯁꯤ ꯄꯥꯎꯃꯤꯁꯤꯡꯒ